ꯌꯨꯇꯨꯕ ꯄꯦꯃꯦꯟ ꯂꯥꯛꯑꯦꯅꯦ꯫ ꯑꯁꯦꯡꯒꯤꯔꯥ? ꯅꯍꯥꯟ ꯄ꯭ꯔꯦꯡꯁꯨ ꯇꯧꯈ꯭ꯔꯕꯅꯤꯅ ꯍꯟꯗꯛꯃꯨꯛꯀꯗꯤ ꯄ꯭ꯔꯦꯡ ꯇꯧꯔꯛꯑꯔꯣꯏꯅ ꯈꯜꯂꯦ꯫ ꯍꯥꯏ ꯃꯌꯥꯝ, ꯃꯌꯥꯝ ꯉꯁꯤꯗꯤ ꯑꯩꯒꯤ ꯌꯨꯇꯨꯕ ꯄꯦꯃꯦꯟ ꯂꯥꯛꯑꯦ꯫ ꯌꯥꯝ ꯅꯨꯡꯉꯥꯏꯔꯦ꯫ ꯑꯗꯣ ꯌꯨꯇꯨꯕ ꯄꯦꯃꯦꯟ ꯂꯥꯛꯑꯦ ꯃꯌꯥꯝ, ꯑꯁꯦꯡꯕꯒꯤꯅꯤ꯫ ꯃꯃꯥꯡꯗ ꯄ꯭ꯔꯦꯡ ꯇꯧꯈꯤꯕꯗꯣ ꯃꯌꯥꯝ ꯄ꯭ꯔꯦꯡꯅꯦ ꯈꯟꯒꯅꯦꯕ꯫ ꯑꯗꯣ ꯍꯧꯖꯤꯛꯁꯦ ꯑꯩꯅ ꯚꯤꯗꯤꯑꯣ ꯇꯧꯕꯒꯤ ꯃꯔꯝꯗꯤ ꯑꯩ ꯑꯍꯥꯟꯕꯗ ꯍꯥꯏꯔꯒꯦꯀꯣ꯫ ꯑꯩ ꯑꯍꯥꯟꯕꯗ ꯍꯥꯏꯅꯤꯡꯃꯟꯒꯤꯅ ꯍꯥꯏꯗꯣꯛꯑꯦꯕꯀꯣ, ꯑꯩꯒꯤ ꯌꯨꯇꯨꯕ ꯄꯦꯃꯦꯟ ꯂꯥꯛꯑꯦ꯫ ꯑꯗꯣ ꯑꯩꯒꯤ ꯏꯆꯟꯅꯨꯄꯤꯒ ꯑꯩꯈꯣꯏ ꯅꯨꯄꯥꯗꯤ ꯈꯪꯈ꯭ꯔꯦꯕ ꯑꯩꯒꯤ ꯌꯨꯇꯨꯕ ꯄꯦꯃꯦꯟ ꯂꯥꯛꯑꯦꯅ꯫ ꯑꯗꯨꯒ ꯑꯩꯅ ꯄ꯭ꯔꯦꯡ ꯇꯧꯈꯤꯗꯣ ꯑꯩ ꯏꯆꯟꯅꯨꯄꯤꯗ ꯇꯧ ꯂꯣꯏꯔꯒ ꯑꯩꯈꯣꯏ ꯃꯄꯥ ꯇꯧꯔꯒ, ꯑꯗꯨ ꯑꯩꯈꯣꯏ ꯃꯥꯗ ꯇꯧꯕꯅꯤꯅꯀꯣ꯫ ꯑꯗꯣ ꯑꯩꯈꯣꯏ ꯃꯥꯗꯤ, ꯑꯗꯣ ꯑꯩꯈꯣꯏ ꯅꯨꯄꯥꯗꯤ ꯃꯥꯗꯤ ꯈꯪꯉꯦ꯫ ꯑꯗꯨꯒ ꯑꯩꯈꯣꯏ ꯏꯆꯟꯅꯨꯄꯤꯗ ꯑꯃꯨꯛ ꯉꯁꯤꯗꯤ ꯑꯁꯦꯡꯕꯗꯣ ꯍꯥꯏꯗꯣꯛꯑꯒꯦꯕ꯫ ꯌꯨꯇꯨꯕ ꯄꯦꯃꯦꯟ ꯂꯥꯛꯑꯦꯅ ꯑꯩ ꯍꯥꯏꯒꯦꯕ꯫ ꯑꯗꯣ ꯃꯣꯏꯒꯤ ꯑꯃꯨꯛ ꯃꯑꯣꯡꯗꯣ ꯀꯃꯥꯏꯅ ꯇꯧꯏ ꯌꯦꯡꯁꯤ ꯍꯥꯏꯕꯅꯦ꯫ ꯑꯩ ꯑꯁꯦꯡꯕꯗ ꯑꯩ ꯌꯨꯇꯨꯕ ꯄꯦꯃꯦꯟ ꯂꯥꯛꯑꯦ ꯍꯥꯏꯅ ꯍꯥꯏꯔꯨꯕꯗ ꯃꯣꯏ ꯑꯃꯨꯛ ꯀꯩ ꯍꯥꯏꯔꯛꯀꯦ ꯌꯦꯡꯁꯦꯕ꯫ ꯑꯃꯨꯛ ꯄ꯭ꯔꯦꯡ ꯇꯧꯏꯔꯥ ꯍꯥꯏꯅ ꯍꯪꯉꯛꯄ ꯍꯥꯏꯔꯛꯄ꯭ꯔꯥ, ꯅꯠꯇ꯭ꯔꯒ ꯊꯥꯖꯕ꯭ꯔꯥ ꯍꯥꯏꯅ ꯌꯦꯡꯁꯦꯕꯀꯣ ꯃꯌꯥꯝ꯫ ꯑꯗꯣ ꯑꯗꯨꯒꯤ ꯑꯗꯨꯝ ꯚꯤꯗꯤꯑꯣꯗꯣ ꯑꯗꯨꯝ ꯚꯤꯗꯤꯑꯣꯁꯦ ꯅꯨꯡꯉꯥꯏꯒꯗ꯭ꯔꯥ ꯍꯥꯏꯅ ꯑꯩꯅ ꯑꯗꯨꯝ ꯈꯟꯗꯅꯅꯦ ꯑꯁꯨꯝ ꯚꯤꯗꯤꯑꯣꯁꯦ ꯁꯦꯝꯕꯅꯦꯕ꯫ ꯑꯗꯣ ꯑꯩ ꯇꯧꯔꯒꯦꯀꯣ꯫ ꯑꯗꯨꯑꯣꯏꯗꯤ ꯃꯌꯥꯝ, ꯏꯆꯟꯅꯨꯄꯤꯗ ꯑꯍꯥꯟꯕꯗ ꯇꯧꯔꯒꯦ, ꯃꯄꯥꯗꯗꯤ ꯉꯁꯤ ꯇꯧꯔꯔꯣꯏ꯫ ꯂꯧꯈꯠꯇꯦ ꯃꯥꯁꯦ꯫ ꯑꯃꯨꯛꯀ ꯑꯃꯨꯛ ꯇꯧ ꯌꯦꯡꯒꯦ꯫ ꯑꯩ ꯏꯆꯟꯅꯨꯄꯤꯁꯦ ꯑꯍꯨꯝꯂꯛ ꯇꯧꯕ ꯂꯧꯈꯠꯂꯛꯇ꯭ꯔꯦ, ꯀꯩꯗꯧꯔꯒꯦ ꯈꯪꯗꯦ꯫ ꯃꯥ ꯊꯕꯛ ꯇꯧꯔꯤꯕ ꯀꯩꯅꯣ ꯈꯪꯗꯦ꯫ ꯑꯗꯨꯒ ꯑꯩꯈꯣꯏ ꯃꯥꯗ ꯑꯃꯨꯛ, ꯃꯥ ꯂꯧꯈꯠꯇ꯭ꯔꯃꯤꯅ ꯑꯩꯈꯣꯏ ꯃꯥꯗ ꯇꯧꯔꯒꯦ꯫ ꯍꯦꯜꯂꯣ꯫ ꯊꯣꯛꯇ꯭ꯔꯤꯗ꯫ ꯑꯗꯣ ꯑꯩ ꯋꯥ ꯑꯃ ꯍꯥꯏꯒꯦ ꯇꯧꯔꯤꯅꯤꯅꯦ, ꯑꯩꯒꯤ ꯌꯨꯇꯨꯕ ꯄꯦꯃꯦꯟ ꯂꯥꯛꯑꯦ ꯍꯥꯏꯒꯦ ꯇꯧꯔꯤꯅꯤꯅꯦ꯫ ꯀꯩꯅꯣ? ꯍꯥ? ꯅꯣꯏ ꯊꯥꯖꯗ꯭ꯔꯤꯔꯣ? ꯍꯥ? ꯉꯁꯤꯗꯤ ꯑꯁꯦꯡꯕꯅꯤꯌꯦ, ꯂꯥꯛꯑꯦ ꯑꯁꯦꯡꯕꯒꯤ꯫ ꯀꯔꯤ ꯃꯥꯟꯒꯦ ꯍꯥꯏꯕꯗꯣ? ꯑꯁꯦꯡꯕꯅꯤꯌꯦ, ꯑꯁꯦꯡꯕꯒꯤ ꯂꯥꯛꯑꯦ ꯄꯦꯃꯦꯟ꯫ ꯇꯠꯇꯦ꯫ ꯑꯩꯅ ꯄꯨꯇꯨꯅꯨꯗ ꯐꯣꯟ, ꯇꯠꯇꯦꯗ꯫ ꯄꯨꯇꯨꯅꯨꯗ ꯐꯣꯟ ꯇꯧꯔꯨꯕ, ꯑꯗꯣ ꯃꯥ ꯑꯃꯨꯛ ꯇꯧꯁꯜꯂꯛꯏꯕ꯫ ꯑꯍꯨꯝꯂꯛ ꯈꯤꯡꯕ ꯃꯥ ꯂꯧꯈꯠꯂꯛꯇꯦ꯫ ꯑꯗꯨꯗꯤ ꯅꯪꯉꯣꯟꯗ ꯍꯥꯟꯅ ꯇꯧꯔꯒꯦ ꯍꯥꯏꯗꯅꯅꯦ꯫ ꯑꯗꯣ ꯀꯌꯥ ꯂꯥꯛꯄꯒꯦ ꯍꯥꯏꯗꯨꯗꯤ ꯑꯩ ꯃꯊꯪꯒꯤ ꯚꯤꯗꯤꯑꯣ ꯇꯧꯔꯛꯑꯒ ꯍꯥꯏꯔꯛꯑꯒꯦ꯫ ꯑꯗꯨꯒꯗꯅ ꯅꯨꯡꯉꯥꯏꯅꯦꯕ, ꯅꯣꯏ ꯌꯦꯡꯉꯣꯕ, ꯍꯥꯏꯗꯣꯛꯑꯔꯣꯏꯒꯦꯕ꯫ ꯉꯁꯤ ꯑꯗꯨ ꯑꯩꯅ ꯈꯟꯖꯕꯗꯣ ꯁꯨꯝ ꯎꯠꯂꯛꯀꯅꯤꯅꯀꯣ, ꯑꯗꯨꯒꯗ ꯁꯨꯝ ꯄꯩꯁꯥꯗꯣ ꯍꯥꯏꯔꯛꯀꯦꯕ, ꯚꯤꯗꯤꯑꯣ ꯇꯧꯔꯛꯄ ꯃꯇꯝꯗ ꯁꯨꯝ ꯍꯥꯏꯔꯛꯀꯅꯤ, ꯁꯨꯝ ꯎꯠꯂꯛꯀꯅꯤꯗ꯫ ꯑꯗꯣ ꯑꯩꯅ ꯈꯟꯈꯤꯕꯗꯣ ꯑꯗꯨ ꯎꯠꯂꯛꯀꯅꯦꯕ ꯁꯨꯝꯅꯦ꯫ ꯑꯗꯨꯅꯤꯗ ꯑꯩꯅ ꯅꯣꯏꯗ ꯑꯗꯨ ꯁꯨꯝ ꯌꯦꯡꯒꯦ ꯇꯧꯔꯤꯅꯤꯗ ꯑꯩꯅ꯫ ꯅꯣꯏꯁꯦ ꯊꯥꯖꯕ꯭ꯔꯥ ꯊꯥꯖꯗꯕ꯭ꯔꯥ ꯍꯥꯏꯅ꯫ ꯑꯗꯣ ꯑꯩꯅ ꯑꯍꯥꯟꯕ ꯍꯥꯏꯕꯗ ꯀꯔꯤ ꯃꯥꯜꯂꯨꯒꯦꯕ? ꯄ꯭ꯔꯦꯡꯁꯨ ꯃꯥꯜꯂꯤꯔꯥ? ꯀꯔꯤ? ꯀꯩ ꯃꯥꯟꯒꯦꯕ? ꯅꯪ ꯄ꯭ꯔꯦꯡ ꯁꯨꯝ ꯃꯥꯜ ꯂꯩꯔꯤꯕꯣ? ꯑꯁꯦꯡꯕꯩꯅꯤꯗ ꯂꯥꯛꯑꯦ꯫ ꯑꯗꯣ ꯑꯩ ꯃꯥꯒ ꯄꯨꯜꯂꯒ ꯚꯤꯗꯤꯑꯣ, ꯃꯥꯒ ꯄꯨꯜꯂꯒ ꯐꯖꯅ ꯇꯧꯔꯛꯑꯒꯦ ꯚꯤꯗꯤꯑꯣꯗꯣ, ꯄꯩꯁꯥ ꯐꯪꯕꯗꯣ꯫ ꯀꯌꯥ ꯐꯪꯉꯦ ꯍꯥꯏꯗꯣ ꯍꯥꯏꯔꯛꯑꯒꯦꯕ꯫ ꯍꯣꯏꯅꯦ, ꯑꯗꯨ ꯑꯩꯅ ꯍꯥꯏꯔꯛꯀꯅꯦꯕ꯫ ꯑꯩꯁꯨ ꯑꯩ ꯈꯟꯖꯕ ꯑꯃꯗꯤ ꯂꯩꯗꯅ, ꯑꯗꯨꯃꯥꯏꯅ ꯇꯧꯔꯛꯀꯅꯤꯗꯅ, ꯀꯩꯅꯣꯅꯤ꯫ ꯑꯗꯨꯅꯦ, ꯑꯗꯨꯃꯥꯏꯅ ꯇꯧꯔꯛꯑꯒꯦ, ꯃꯥꯒ ꯄꯨꯜꯂꯒ ꯍꯥꯏꯔꯛꯑꯒꯦ ꯄꯩꯁꯥ ꯀꯌꯥ ꯐꯪꯒꯦ ꯍꯥꯏꯅ꯫ ꯑꯗꯣ ꯐꯔꯦ, ꯄꯨꯇꯨꯅꯨ ꯐꯣꯟ ꯇꯧꯔꯛꯑꯦ, ꯊꯝꯃꯒꯦ꯫ ꯄꯨꯇꯨꯅꯨꯗ ꯑꯃꯨꯛ ꯍꯥꯏꯈꯤꯒꯦ꯫ ꯐꯔꯦ, ꯐꯔꯦ, ꯊꯝꯃꯒꯦ ꯑꯗꯨ ꯑꯣꯏꯗꯤ꯫ ꯍꯣꯏ, ꯐꯔꯦ, ꯐꯔꯦ, ꯊꯝꯃꯒꯦ ꯑꯗꯨ ꯑꯣꯏꯗꯤ꯫ ꯄꯨꯇꯨꯅꯨꯗ ꯑꯃꯨꯛ ꯇꯧꯈꯤꯒꯦ꯫ ꯏꯆꯟꯅꯨꯄꯤꯗ ꯑꯃꯨꯛ ꯇꯧꯔꯦ, ꯑꯩꯈꯣꯏ ꯃꯥꯗꯤ ꯊꯝꯈꯔꯦ꯫ ꯍꯦꯜꯂꯣ꯫ ꯀꯩꯅꯣ ꯐꯣꯟ ꯂꯧꯈꯠꯇ꯭ꯔꯤꯗꯣ ꯅꯪ ꯑꯍꯨꯝ ꯃꯔꯤꯔꯛ ꯇꯧꯔꯒ? ꯑꯣ, ꯋꯥꯏ ꯇꯩꯔꯤ ꯁꯣꯝꯗ ꯑꯗꯨꯝ ꯁꯦꯡꯉꯦꯅ꯫ ꯁꯤ ꯑꯩ ꯋꯥꯏ ꯇꯩ ꯂꯣꯏꯕꯒ ꯑꯗꯨꯝ ꯆꯥꯛ ꯊꯣꯡꯉꯅꯤ꯫ ꯑꯗꯣ ꯋꯥ ꯍꯥꯏꯒꯦ ꯇꯧꯔꯤꯅꯦ, ꯑꯩꯒꯤ ꯌꯨꯇꯨꯕ ꯄꯦꯃꯦꯟ ꯂꯥꯛꯑꯦꯅꯦ꯫ ꯑꯁꯦꯡꯀꯤꯔꯥ? ꯀꯩ ꯄꯥꯟꯒꯦ? ꯑꯃꯨꯛ ꯍꯦꯛ ꯀꯤꯈ꯭ꯔꯕꯅꯤꯅ ꯊꯥꯖꯗ꯭ꯔꯦ ꯑꯗꯨꯅꯦ, ꯅꯪ ꯂꯥꯛꯑꯦꯅꯦ ꯈ꯭ꯋꯥꯏꯗꯣ꯫ ꯍꯥ? ꯑꯁꯦꯡꯀꯤ ꯑꯗꯨ ꯀꯔꯤ ꯃꯥꯟꯒꯦꯕ? ꯑꯁꯦꯡꯕ ꯍꯥꯏꯔꯛꯑꯣꯕ, ꯀꯔꯤ ꯃꯥꯟꯒꯦꯕ? ꯑꯁꯦꯡꯕꯩ ꯃꯥꯜꯂꯦ, ꯑꯁꯦꯡꯕꯩ꯫ ꯑꯗꯣ ꯑꯃꯨꯛꯁꯨ ꯈꯜꯂꯤꯕ, ꯄ꯭ꯔꯦꯡ ꯑꯣꯏ ꯇꯧꯔꯤꯔꯥ ꯍꯥꯏꯅ? ꯑꯃꯨꯛꯁꯨ ꯈꯜꯂꯛꯏꯕ, ꯅꯍꯥꯟꯒꯤ ꯄ꯭ꯔꯦꯡꯗꯣ ꯑꯃꯨꯛꯀ ꯑꯃꯨꯛ ꯍꯥꯏꯅ꯫ ꯑꯗꯨꯅꯦ ꯑꯩ ꯑꯗꯨꯅ ꯚꯤꯗꯤꯑꯣ ꯁꯦꯝꯃꯤꯅꯦ ꯑꯩ꯫ ꯅꯣꯏ, ꯇꯥꯆꯧꯗꯤ ꯈꯪꯈ꯭ꯔꯦ, ꯑꯁꯦꯡꯕꯒꯤꯅꯤꯗ, ꯄ꯭ꯔꯦꯡ ꯅꯠꯇꯦ, ꯑꯁꯦꯡꯕꯩ ꯂꯥꯛꯑꯦ꯫ ꯇꯥꯆꯧꯗꯤ ꯈꯪꯈ꯭ꯔꯦ, ꯑꯗꯨꯑꯣꯏꯗꯤ ꯑꯩꯅ ꯅꯪꯒ ꯃꯃꯥꯒꯗꯤ ꯄ꯭ꯔꯦꯡ ꯇꯧꯕꯅꯤꯅ ꯑꯩ ꯅꯣꯏ ꯑꯅꯤꯗ ꯑꯃꯨꯛ ꯍꯥꯏ ꯌꯦꯡꯒꯦ, ꯅꯣꯏ ꯑꯅꯤꯒꯤ ꯃꯑꯣꯡ ꯑꯃꯨꯛ ꯀꯩꯗꯧꯔꯛꯀꯦ ꯌꯦꯡꯒꯦ ꯍꯥꯏꯅ ꯑꯩ ꯚꯤꯗꯤꯑꯣ ꯇꯧꯔꯤꯕ, ꯚꯤꯗꯤꯑꯣ ꯁꯦꯝꯃꯤꯅꯤ꯫ ꯍꯟꯗꯛꯀꯤꯁꯤꯗꯤ ꯊꯥꯖꯔꯦ꯫ ꯅꯍꯥꯟꯋꯥꯏ ꯑꯣꯏꯗꯣꯔꯦ, ꯑꯣꯏꯗꯣꯔꯦ ꯍꯥꯏꯅ ꯇꯧꯕꯒ, ꯑꯗꯨꯒꯩꯗꯤ ꯅꯍꯥꯟ ꯄ꯭ꯔꯦꯡꯁꯨ ꯇꯧꯈ꯭ꯔꯕꯅꯤꯅ ꯍꯟꯗꯛ ꯑꯃꯨꯛꯀꯗꯤ ꯄ꯭ꯔꯦꯡ ꯇꯧꯔꯛꯑꯔꯣꯏꯅ ꯈꯜꯂꯦ꯫ ꯃꯥꯜꯂꯦꯕ꯫ ꯍꯣꯏ, ꯑꯗꯨꯅꯦ, ꯄ꯭ꯔꯦꯡ ꯅꯠꯇꯦꯗ, ꯑꯁꯦꯡꯕꯒꯤ ꯂꯥꯛꯑꯦ꯫ ꯑꯗꯣ ꯇꯥꯡ ꯀꯌꯥ ꯂꯥꯛꯏꯕ? ꯇꯥꯡ ꯀꯌꯥ ꯂꯥꯛꯏꯅꯣꯗꯤ ꯈꯪꯗꯦ, ꯉꯔꯥꯡ ꯂꯥꯛꯏꯔꯥ ꯀꯩꯅꯣ ꯈꯪꯗꯦ꯫ ꯉꯁꯤꯁꯦ ꯑꯌꯨꯛꯇꯅꯦ ꯑꯩꯅ ꯀꯩꯅꯣ ꯇꯧꯅ, ꯍꯥꯏꯗꯤ ꯁꯨꯝ ꯑꯩꯒꯤ ꯄꯩꯁꯥ ꯁꯨꯝ ꯆꯦꯛ ꯇꯧꯅ ꯌꯦꯡꯕꯅꯦ, ꯍꯥꯏꯗꯤ ꯌꯨꯇꯨꯕꯀꯤ ꯂꯥꯛꯏꯕꯒꯤ ꯋꯥꯈꯜꯒ ꯈꯜꯂꯨꯗꯦꯗ, ꯁꯨꯝ ꯆꯦꯛ ꯇꯧꯅ ꯌꯦꯡꯕꯗꯣ ꯌꯥꯎꯔꯝꯕꯗꯣ꯫ ꯑꯗꯩꯗꯤ ꯑꯃꯨꯛ ꯒꯨꯒꯜ ꯑꯦꯗꯁꯦꯟꯁꯇ ꯑꯃꯨꯛ ꯆꯪꯉ ꯌꯦꯡꯉꯨꯕꯗꯗꯤ ꯑꯣꯏꯔꯝꯃꯦꯕ, ꯆꯠꯈ꯭ꯔꯦ ꯍꯥꯏꯅ꯫ ꯑꯗꯨꯅꯤ꯫ ꯀꯌꯥ ꯂꯥꯛꯏꯅꯣ? ꯀꯌꯥ ꯍꯥꯏꯗꯣꯛꯈꯤꯔꯣꯏ, ꯀꯩꯒꯤꯅꯣ ꯍꯥꯏꯗꯤ ꯇꯥꯆꯧꯒ ꯑꯩꯒ ꯄꯨꯜꯂꯒ ꯐꯖꯅ ꯚꯤꯗꯤꯑꯣ ꯁꯦꯝꯃꯛꯑꯒꯦ, ꯑꯗꯨꯒꯤ ꯀꯌꯥ ꯂꯥꯛꯏꯅꯣ ꯍꯥꯏꯅ ꯍꯥꯏꯔꯛꯑꯒꯦ꯫ ꯐꯔꯦ, ꯐꯔꯦ, ꯀꯣꯡꯒ꯭ꯔꯦꯆꯨꯂꯦꯁꯟ꯫ ꯑꯁꯦꯡꯕꯩꯗꯗꯤ ꯁꯛꯂꯛꯑꯒꯦ, ꯍꯟꯗꯛ ꯑꯃꯨꯛ ꯑꯁꯦꯡꯕꯅꯤꯅ꯫ ꯁꯛꯂꯛꯑꯣ, ꯁꯛꯂꯛꯑꯣ꯫ ꯃꯃꯥꯡꯗꯒꯤ ꯐꯖꯅ ꯊꯥꯖꯅ ꯍꯥꯏꯔꯨꯕ ꯃꯇꯝꯗꯨꯗ ꯐꯖꯅ ꯁꯛꯇꯣꯔꯛꯑꯦ꯫ ꯍꯧꯖꯤꯛꯇꯤ ꯚꯤꯗꯤꯑꯣ ꯁꯦꯝꯃꯦ ꯍꯥꯏꯕꯅꯤꯅ ꯁꯛꯄꯗ ꯀꯩꯅꯣ ꯇꯧꯔꯦꯅꯦ꯫ ꯈꯪꯍꯧꯗ꯭ꯔꯦ, ꯊꯃꯣꯏꯗꯒꯤ ꯍꯥꯏꯗꯤ ꯍꯔꯥꯎꯕꯗꯨꯅ ꯁꯛꯇꯣꯛꯑꯒ ꯍꯔꯥꯎꯔꯒ ꯆꯣꯡꯊꯣꯛꯂꯒ ꯂꯥꯁꯇ ꯄ꯭ꯔꯦꯡ ꯑꯣꯏꯔꯦ꯫ ꯑꯗꯣ ꯍꯧꯖꯤꯛꯇꯤ ꯍꯔꯥꯎꯗ꯭ꯔꯣ ꯍꯥꯏꯁꯦ? ꯍꯔꯥꯎꯋꯦꯕ꯫ ꯍꯔꯥꯎꯋꯦꯕ꯫ ꯍꯥꯏꯗꯤ ꯑꯗꯨꯃꯥꯏꯅ ꯑꯍꯥꯟꯕ ꯑꯣꯏꯈꯤꯕꯗꯨꯗ ꯌꯥꯝꯅ ꯑꯦꯛꯁꯥꯏꯇꯤꯡ ꯑꯣꯏꯅ, ꯑꯦꯛꯁꯥꯏꯇꯦꯗ ꯑꯣꯏꯅ ꯑꯣꯏꯈꯤꯕꯅꯦꯕ꯫ ꯍꯥꯏꯗꯤ ꯆꯤꯡꯅꯕ ꯑꯃꯈꯛ ꯂꯩꯈꯤꯕꯗꯣ꯫ ꯍꯣꯏꯅꯦ꯫ ꯇꯧꯈꯤꯕꯗꯣ, ꯑꯗꯨꯅ ꯑꯃꯨꯛꯀ ꯑꯃꯨꯛ ꯑꯁꯦꯡꯕ ꯑꯣꯏꯔꯕꯅꯤꯅ ꯑꯃꯨꯛꯀ ꯑꯃꯨꯛ ꯍꯥꯏꯔꯛꯏꯗꯨꯅꯦ, "ꯀꯣꯡꯒ꯭ꯔꯦꯆꯨꯂꯦꯁꯟ" ꯍꯥꯏꯅ꯫ ꯑꯗꯨꯅꯤ, ꯆꯤꯡꯅꯧꯔꯅꯨ, ꯑꯁꯦꯡꯕꯒꯤ ꯂꯥꯛꯑꯦ꯫ ꯑꯗꯣ ꯄꯩꯁꯥꯗꯣ ꯂꯨꯄꯥ ꯀꯌꯥꯅꯣ ꯍꯥꯏꯗꯨꯗꯤ ꯁꯨꯝ ꯇꯥꯆꯧꯒ ꯄꯨꯜꯂꯒ ꯍꯥꯏꯔꯛꯑꯒꯦꯕ꯫ ꯑꯗꯨꯅꯤ, ꯅꯣꯏ, ꯅꯪꯒ ꯃꯃꯥꯒꯒꯤ ꯃꯑꯣꯡ ꯌꯦꯡꯊꯣꯛꯄꯩ ꯋꯥꯅꯤꯗ꯫ ꯑꯩꯁꯨ ꯑꯍꯥꯟꯕꯗꯅꯦ ꯇꯥꯆꯧꯗꯁꯨ ꯐꯣꯟ ꯇꯧꯅ ꯍꯥꯏꯕ, ꯇꯥꯆꯧ ꯊꯥꯖꯗ꯭ꯔꯤ ꯃꯥꯜꯂꯦ꯫ "ꯐꯔꯦ, ꯐꯔꯦ, ꯐꯔꯦ, ꯐꯔꯦ" ꯀꯥꯏ ꯃꯥ ꯈꯪꯉꯕ꯫ ꯑꯩ, "ꯅꯪ ꯊꯥꯖꯗ꯭ꯔꯤꯔꯥꯅꯦ?" ꯍꯥꯏꯕ꯫ ꯑꯁꯦꯡꯕꯒꯤꯔꯥ ꯑꯃꯨꯛ꯫ ꯑꯗꯣ ꯃꯥꯅꯤꯅꯦꯅ ꯍꯥꯏꯕ꯫ ꯃꯥꯗꯤ ꯀꯩꯅꯣ, ꯑꯩꯅ ꯒꯨꯒꯜ ꯑꯦꯗꯁꯦꯟꯁꯇ ꯆꯪꯉ ꯌꯦꯡꯉꯣ ꯍꯥꯏꯅ ꯍꯥꯏꯕꯗꯨꯗ ꯑꯩ ꯁꯨꯝ ꯈꯪꯉꯦꯕ꯫ ꯆꯍꯤ ꯑꯃꯗꯤ ꯑꯣꯏꯈ꯭ꯔꯦꯀꯣ ꯌꯨꯇꯨꯕꯀꯤ ꯖꯔꯅꯤꯁꯦ? ꯌꯨꯇꯨꯕꯇ ꯑꯩꯒꯤ ꯆꯍꯤ ꯑꯃ ꯍꯥꯏꯗꯤ ꯑꯩ 16ꯗꯕꯨꯗꯤ ꯍꯧꯈꯤꯕꯨꯗꯤ ꯍꯧꯕꯅꯤ, ꯑꯗꯣ ꯑꯩꯒꯤ ꯕ꯭ꯂꯣꯛꯇꯨꯗꯤ ꯍꯧꯕꯗꯤ ꯋꯥꯠꯂꯤ꯫ ꯑꯩ ꯕ꯭ꯂꯣꯛꯀꯤ ꯅꯨꯃꯤꯠ, ꯍꯧꯕ ꯅꯨꯃꯤꯠꯇꯅꯤ ꯁꯤ ꯚꯤꯗꯤꯑꯣꯁꯤꯁꯨ ꯍꯥꯞꯄꯛꯑꯅꯤ꯫ ꯕ꯭ꯂꯣꯛꯀꯤ ꯅꯨꯃꯤꯠꯇꯣ ꯑꯩ ꯗꯦꯠ 27ꯗ ꯕ꯭ꯂꯣꯛ ꯁꯦꯝꯈꯤꯅꯤ, ꯗꯦꯠ 27 ꯅꯨꯃꯤꯠꯇ ꯍꯥꯏꯔꯛꯑꯅꯤ, ꯀꯩꯅꯣꯅꯦ ꯍꯥꯏꯅ, ꯄꯩꯁꯥ ꯂꯥꯛꯄꯗꯨꯒꯤꯁꯨꯅꯦ꯫ ꯐꯔꯦ, ꯐꯔꯦ꯫ ꯑꯗꯨꯑꯣꯏꯗꯤ ꯑꯗꯨ ꯌꯦꯡꯊꯣꯛꯀꯦ ꯇꯧꯔꯤꯅꯤꯗ ꯅꯣꯏ ꯑꯅꯤ꯫ ꯅꯣꯏꯒꯤ ꯃꯑꯣꯡꯗꯣ ꯌꯦꯡꯊꯣꯛꯀꯦ ꯇꯧꯔꯤꯅꯦꯕ꯫ ꯐꯔꯦ, ꯐꯔꯦ, ꯊꯝꯃꯒꯦ ꯑꯗꯨꯑꯣꯏꯗꯤ꯫ ꯃꯣꯏꯗꯤ ꯑꯁꯦꯡꯕ ꯍꯥꯏꯔꯁꯨ ꯊꯥꯖꯕꯣꯏ ꯊꯥꯖꯗꯕꯣꯏ ꯇꯧꯔꯤꯅꯦꯕ, ꯃꯃꯥꯡꯗ ꯄ꯭ꯔꯦꯡ ꯇꯧꯈꯤꯕꯅꯤꯅꯅꯦ꯫ ꯑꯗꯣ ꯁꯨꯝ ꯌꯦꯡꯅꯤꯡꯃꯟꯒꯤꯅ ꯇꯧꯕꯅꯤꯗ, ꯃꯌꯥꯝꯗꯁꯨ ꯁꯨꯝ ꯎꯠꯅꯤꯡꯕ꯫ ꯅꯍꯥꯟ ꯄ꯭ꯔꯦꯡ ꯇꯧꯈ꯭ꯔꯦ, ꯑꯗꯩꯗꯤ ꯉꯁꯤꯗꯤ ꯑꯁꯦꯡꯕꯗꯣ ꯀꯃꯥꯏꯅ ꯇꯧꯒꯦ ꯍꯥꯏꯗꯣ ꯁꯨꯝ ꯑꯗꯨꯝ ꯚꯤꯗꯤꯑꯣꯁꯤꯗ ꯁꯨꯝ ꯈꯪꯒꯅꯦꯕꯀꯣ꯫ ꯏꯆꯟꯅꯨꯄꯤꯅ ꯈꯟꯕ ꯋꯥꯈꯜꯒ ꯃꯥ ꯁꯨꯝ ꯊꯥꯕꯨꯗꯤ ꯊꯥꯖꯔꯤꯅꯦꯕ꯫ ꯑꯗꯣ ꯑꯩꯈꯣꯏ ꯃꯥꯁꯨ ꯑꯗꯨꯉꯥꯏ ꯑꯃꯨꯛꯁꯨ ꯃꯥꯟ ꯑꯃꯨꯛꯁꯨ ꯃꯥꯟꯗ ꯌꯨꯝ ꯌꯧꯁꯜꯂꯛꯑꯦ ꯍꯥꯏꯕꯅꯤꯅ ꯁꯨꯝ ꯃꯥꯟꯁꯨ ꯃꯥꯜꯂꯝꯗꯣꯏꯅꯦꯕ꯫ ꯑꯅꯤꯔꯛꯇꯤ ꯄ꯭ꯔꯦꯡ ꯇꯧꯔꯔꯣꯏ꯫ ꯑꯗꯣ ꯑꯩꯈꯣꯏꯒꯤ ꯏꯅꯥꯎꯅꯨꯄꯤꯗꯤ ꯁꯨꯡꯊꯥ ꯊꯥꯖꯗ꯭ꯔꯤꯗꯣ ꯌꯦꯡꯉꯣ꯫ ꯏꯅꯥꯎꯅꯨꯄꯤꯅꯦꯕ ꯑꯩꯈꯣꯏ ꯃꯥ ꯑꯍꯥꯟꯕ ꯄꯥꯏꯔꯛꯏꯗꯨꯕꯨꯗꯤ ꯑꯩꯈꯣꯏ ꯃꯥꯅꯦꯕ꯫ ꯑꯗꯨꯒ ꯁꯨꯝ ꯁꯥꯏꯠꯇꯒꯤ ꯍꯥꯏꯔꯛꯏꯗꯣ ꯏꯅꯥꯎꯅꯨꯄꯤꯅꯦ꯫ ꯑꯗꯣ ꯃꯥ ꯍꯥꯏꯗꯣ ꯄ꯭ꯔꯦꯡ ꯇꯧꯔꯤꯔꯥ ꯄ꯭ꯔꯦꯡ ꯇꯧꯔꯤꯔꯥ ꯃꯥ ꯁꯨꯝ ꯈꯟꯗꯤ ꯈꯜꯂꯝꯒꯅꯤ꯫ ꯑꯗꯣ ꯑꯗꯨꯏꯁꯨ ꯁꯨꯝ ꯊꯥꯕꯨꯗꯤ ꯊꯥꯖꯔꯝꯃꯅꯦꯕ꯫ ꯑꯗꯨꯒ ꯑꯃꯨꯛꯀ ꯑꯃꯨꯛ ꯑꯩꯒꯤ ꯚꯤꯗꯤꯑꯣꯁꯦ ꯃꯊꯪꯗ ꯑꯗꯣ ꯀꯌꯥꯃꯨꯛ ꯂꯥꯛꯀꯦ ꯍꯥꯏꯕꯗꯣ ꯑꯗꯨꯝ ꯑꯩꯒ ꯅꯨꯄꯥꯒ ꯄꯨꯜꯂꯒ ꯍꯥꯏꯔꯛꯑꯒꯦ ꯃꯌꯥꯝ꯫ ꯑꯗꯨꯒ ꯑꯩꯈꯣꯏ ꯃꯥꯍꯣꯏꯁꯨ ꯑꯗꯨꯝ ꯇꯥꯖꯔꯅꯤꯀꯣ, ꯑꯩ ꯍꯥꯏꯗꯣꯛꯇ꯭ꯔꯦꯕ ꯄꯦꯃꯦꯟꯗꯣ꯫ ꯑꯗꯨꯅꯦ ꯃꯌꯥꯝ, ꯑꯗꯨ ꯑꯩꯈꯣꯏ ꯃꯥꯒ ꯑꯩꯅ ꯏꯆꯟꯅꯨꯄꯤꯒꯒꯤ ꯔꯤꯌꯦꯛꯁꯟꯗꯣ ꯌꯦꯡꯅꯤꯡꯕꯒꯤꯇ ꯑꯗꯨꯝ ꯃꯌꯥꯝꯗ ꯎꯠꯆꯕꯅꯤꯗ, ꯑꯩ ꯚꯤꯗꯤꯑꯣꯁꯦ ꯁꯦꯝꯖꯕꯅꯦꯕ꯫ ꯑꯗꯨꯅꯦ ꯃꯌꯥꯝ, ꯃꯌꯥꯝꯁꯨ ꯎꯕ ꯐꯪꯉꯦ꯫ ꯑꯗꯨꯅꯤꯗ ꯃꯌꯥꯝ, ꯑꯗꯣ ꯁꯨꯝ ꯚꯤꯗꯤꯑꯣꯁꯤꯁꯨ ꯂꯣꯏꯁꯤꯜꯂꯒꯦ꯫ ꯃꯌꯥꯝꯗꯁꯨ ꯁꯨꯝ ꯃꯣꯏꯅꯤꯒꯤ ꯃꯑꯣꯡꯁꯨ ꯑꯗꯨꯝ ꯌꯦꯡꯍꯟꯅꯤꯡꯕꯒꯤ ꯁꯨꯝ ꯇꯧꯕ ꯁꯦꯝꯕ ꯚꯤꯗꯤꯑꯣꯅꯤ꯫ ꯑꯗꯣ ꯂꯣꯏꯁꯤꯟꯖꯔꯒꯦꯀꯣ ꯃꯌꯥꯝ ꯚꯤꯗꯤꯑꯣꯁꯦ꯫ ꯃꯊꯪ ꯚꯤꯗꯤꯑꯣ ꯉꯥꯏꯕꯤꯔꯝꯃꯨ꯫ ꯑꯩ ꯑꯗꯨꯒꯗ ꯍꯥꯏꯖꯔꯒꯦꯀꯣ ꯀꯌꯥ ꯐꯪꯒꯦ ꯍꯥꯏꯅ꯫